ꯑꯩ ꯁꯂꯥꯝ ꯆꯪꯈꯣꯟꯕ, ꯁꯦꯀ꯭ꯔꯦꯇꯔꯤ ꯖꯦꯅꯔꯦꯜ, ꯑꯦꯝꯁꯨ ꯍꯦꯗꯀ꯭ꯋꯥꯔꯇꯔ꯫ ꯉꯁꯤ ꯐꯝꯖꯔꯤꯕ ꯄ꯭ꯔꯦꯁ ꯃꯤꯠ, ꯑꯦꯝꯁꯨꯅ ꯂꯤꯁꯥꯡ ꯁꯤꯠꯅ ꯀ꯭ꯋꯥꯂꯤꯇꯤ ꯏꯖꯨꯀꯦꯁꯟ ꯄꯨꯔꯛꯅꯕ ꯍꯣꯠꯅꯕꯗ ꯀꯦꯝꯄꯦꯟ ꯐꯣꯔ ꯇꯣꯇꯦꯜ ꯏꯖꯨꯀꯦꯁꯟꯒꯤ ꯁꯔꯨꯛ ꯑꯃ ꯑꯣꯏꯅ ꯃꯍꯩꯂꯣꯏꯁꯪꯁꯤꯡꯗ ꯑꯔꯥꯟ ꯑꯍꯨꯏ ꯆꯠꯊꯔꯤꯕꯁꯤꯡ ꯑꯁꯤꯕꯨ ꯌꯦꯡꯁꯤꯟꯗꯨꯅ ꯂꯥꯛꯄꯒꯤ ꯁꯔꯨꯛ ꯑꯃ ꯑꯣꯏꯅ ꯒꯚꯔꯟꯃꯦꯟ ꯑꯦꯗꯦꯗ ꯀꯣꯂꯦꯖ ꯑꯃ ꯑꯣꯏꯔꯤꯕ ꯀꯨꯝꯕꯤ ꯀꯣꯂꯦꯖꯇ ꯍꯧꯈꯤꯕ 2025 ꯍꯥꯏꯔꯤꯕ ꯆꯍꯤ ꯑꯁꯤꯃꯛꯇꯗ ꯅꯥꯔꯣꯜꯗ ꯑꯦꯁꯤꯁꯇꯦꯟ ꯄ꯭ꯔꯣꯐꯦꯁꯔ 26 ꯍꯥꯞꯄꯝꯕ ꯊꯦꯡꯅꯔꯦ꯫ ꯍꯥꯏꯔꯤꯕ ꯒꯚꯔꯟꯃꯦꯟ ꯑꯦꯗꯦꯗ ꯀꯣꯂꯦꯖ ꯑꯃ ꯑꯣꯏꯔꯤꯕ ꯀꯨꯝꯕꯤ ꯀꯣꯂꯦꯖꯀꯤ ꯄ꯭ꯔꯤꯟꯁꯤꯄꯥꯜꯅ ꯍꯧꯈꯤꯕ 2025ꯒꯤ ꯅꯕꯦꯝꯕꯔ 24ꯗ ꯐꯣꯡꯈꯤꯕ ꯀꯣꯂꯦꯖ ꯑꯁꯤꯒꯤ ꯇꯤꯆꯤꯡ ꯁ꯭ꯇꯥꯐ ꯂꯤꯁꯇ ꯃꯃꯤꯡ ꯃꯊꯥ ꯄꯜꯂꯤꯕ 2025 ꯆꯍꯤꯗ ꯑꯦꯄꯣꯏꯟ ꯇꯧꯈꯤꯕꯒ ꯂꯣꯏꯅꯅ ꯀꯣꯂꯦꯖ ꯑꯁꯤꯗ ꯖꯣꯏꯟ ꯇꯧꯈꯤꯕ ꯑꯦꯁꯤꯁꯇꯦꯟ ꯄ꯭ꯔꯣꯐꯦꯁꯔ 26 ꯑꯁꯤ ꯀꯣꯂꯦꯖ ꯑꯁꯤꯗ ꯑꯣꯖꯥ ꯑꯃ ꯑꯣꯏꯅ ꯑꯦꯄꯣꯏꯟ ꯇꯧꯈꯤꯕꯒ ꯂꯣꯏꯅꯅ ꯇꯧꯐꯝ ꯊꯣꯛꯄ ꯄ꯭ꯔꯣꯄꯔ ꯑꯦꯗꯚꯔꯇꯤꯁꯃꯦꯟ ꯇꯧꯈꯤꯗꯦ, DPC ꯄꯥꯡꯊꯣꯛꯈꯤꯗꯦ, ꯂꯣꯏꯅꯅ ꯏꯟꯐꯝ ꯊꯣꯛꯄ UGCꯒꯤ ꯒꯥꯏꯗꯂꯥꯏꯟꯒꯤ ꯋꯥꯡꯃꯗ ꯑꯣꯖꯥꯁꯤꯡ ꯑꯁꯤ ꯅꯥꯔꯣꯜꯗ ꯍꯥꯞꯈꯤꯕꯅꯤ꯫ ꯀꯣꯂꯦꯖ ꯑꯁꯤꯗ LDC, ꯂꯦꯕ ꯑꯦꯁꯤꯁꯇꯦꯟ ꯑꯃꯁꯨꯡ ꯂꯦꯕ ꯑꯦꯇꯦꯟꯗꯦꯟ ꯑꯣꯏꯅ ꯊꯕꯛ ꯇꯧꯕ ꯅꯟ ꯇꯤꯆꯤꯡ ꯁ꯭ꯇꯥꯐ ꯑꯍꯨꯝ, ꯑꯦꯁꯤꯁꯇꯦꯟ ꯄ꯭ꯔꯣꯐꯦꯁꯔ 26 ꯅꯥꯔꯣꯜꯗ ꯍꯥꯞꯆꯤꯟꯕ ꯑꯁꯤꯒꯤ ꯃꯅꯨꯡꯗ ꯌꯥꯎꯔꯤ꯫ ꯂꯣꯏꯅꯅ ꯏꯃꯨꯡ ꯃꯅꯨꯡ ꯃꯔꯤ ꯃꯇꯥ, ꯁꯥꯒꯩ ꯅꯥꯇꯩ, ꯈꯪꯅ ꯆꯥꯟꯅꯕꯁꯤꯡ ꯑꯣꯖꯥ ꯑꯣꯏꯅ ꯍꯥꯞꯆꯤꯟꯕ ꯌꯥꯅꯕ ꯒꯥꯏꯗꯂꯥꯏꯟꯅ ꯄꯤꯔꯤꯕ ꯇꯧꯐꯝ ꯊꯣꯛꯄ ꯑꯦꯗꯚꯔꯇꯤꯁꯃꯦꯟ, DPCꯅꯆꯤꯡꯕ ꯑꯃꯠꯇ ꯇꯧꯈꯤꯗꯕ ꯍꯥꯏꯕꯁꯤ ꯀꯔꯞꯁꯟ ꯑꯦꯟ ꯅꯦꯄꯣꯇꯤꯖꯝꯒꯤ ꯃꯌꯦꯛ ꯂꯥꯔꯕ ꯈꯨꯗꯝ ꯑꯃꯅꯤ ꯍꯥꯏꯕꯁꯤ ꯑꯦꯝꯁꯨꯅ ꯊꯝꯖꯔꯤ꯫ ꯀꯨꯝꯕꯤ ꯀꯣꯂꯦꯖꯀꯤ ꯒꯕꯔꯅꯤꯡ ꯕꯣꯗꯤ ꯑꯣꯏꯅ ꯃꯅꯤꯄꯨꯔ ꯌꯨꯅꯤꯚꯔꯁꯤꯇꯤꯗꯒꯤ ꯅꯣꯃꯤꯅꯤ ꯑꯅꯤ ꯑꯃꯁꯨꯡ Directorate of University and Higher Education, Government of Manipurꯗꯒꯤ nominee ꯑꯃ ꯌꯥꯎꯏ꯫ ꯑꯗꯨꯕꯨ ꯀꯣꯂꯦꯖ ꯑꯁꯤꯒꯤ ꯑꯦꯁꯤꯁꯇꯦꯟ ꯄ꯭ꯔꯣꯐꯦꯁꯔ 26 ꯂꯧꯈꯤꯕ ꯑꯁꯤ ꯅꯣꯃꯤꯅꯤꯁꯤꯡꯗ ꯈꯪꯍꯟꯈꯤꯕꯁꯨ ꯂꯩꯇꯦ꯫ ꯅꯥꯔꯣꯜꯗ ꯑꯣꯖꯥ ꯍꯥꯞꯆꯤꯟꯕꯒꯤ ꯋꯥꯊꯣꯛ ꯑꯁꯤꯗ ꯆꯦꯟꯅꯔꯤꯕ ꯃꯤꯑꯣꯏ ꯈꯨꯗꯤꯡꯃꯛ ꯂꯩꯉꯥꯛꯀꯤ ꯃꯔꯤ ꯂꯩꯅꯕ ꯂꯣꯏꯁꯪꯁꯤꯡꯅ ꯃꯇꯤꯛ ꯆꯥꯕ ꯊꯕꯛ ꯂꯧꯒꯗꯕꯅꯤ꯫ ꯂꯣꯏꯅꯅ ꯔꯨꯜꯒꯤ ꯋꯥꯡꯃꯗ ꯍꯥꯞꯆꯤꯟꯈꯤꯕ ꯀꯣꯂꯦꯖ ꯑꯁꯤꯒꯤ ꯑꯦꯁꯤꯁꯇꯦꯟ ꯄ꯭ꯔꯣꯐꯦꯁꯔꯁꯤꯡ ꯑꯁꯤ ꯈꯨꯗꯛꯇ ꯂꯧꯊꯣꯛꯀꯗꯕꯅꯤ ꯍꯥꯏꯕ ꯋꯥꯐꯝꯁꯤ ꯑꯦꯝꯁꯨꯅ ꯊꯝꯖꯔꯤ꯫ ꯂꯣꯏꯁꯤꯟꯖꯔꯛꯄꯗ ꯑꯦꯝꯁꯨꯅ ꯊꯝꯖꯅꯤꯡꯕꯁꯤ, ꯃꯍꯩꯔꯣꯏꯁꯤꯡꯕꯨ ꯇꯥꯛꯄꯤ ꯇꯝꯕꯤꯗꯨꯅ ꯃꯍꯩ ꯃꯁꯤꯡꯒꯤ ꯃꯄꯥꯡꯒꯜ ꯄꯤꯗꯨꯅ ꯃꯇꯤꯛ ꯆꯥꯕ ꯃꯤꯑꯣꯏ ꯑꯃꯃꯝ ꯑꯣꯏꯍꯟꯅꯕ ꯍꯣꯠꯅꯕꯗ ꯑꯐꯕ ꯈꯨꯟꯅꯥꯏ ꯑꯃ ꯁꯦꯝꯕꯗ ꯑꯆꯧꯕ ꯊꯧꯗꯥꯡ ꯂꯧꯔꯤꯕ ꯑꯣꯖꯥꯒꯤ ꯁꯤꯟꯐꯝ ꯑꯁꯤꯗ ꯊꯕꯛ ꯈꯟꯕ ꯑꯣꯖꯥ ꯂꯧꯕ ꯃꯇꯝꯗ ꯉꯥꯛꯐꯝ ꯊꯣꯛꯄ ꯒꯥꯏꯗꯂꯥꯏꯟꯁꯤꯡ ꯑꯃꯗꯤ ꯅꯤꯌꯣꯝ ꯆꯨꯝꯕ ꯃꯑꯣꯡꯗ ꯇꯧꯕꯤꯌꯨ ꯍꯥꯏꯕ ꯋꯥꯐꯝ ꯑꯁꯤ ꯊꯝꯖꯔꯤ꯫ ꯑꯃꯗꯤ ꯂꯝꯗꯝ ꯑꯁꯤꯒꯤ ꯂꯥꯏꯔꯤꯛ ꯂꯥꯏꯁꯨ ꯍꯩꯔꯕ ꯏꯆꯤꯜ ꯏꯅꯥꯎꯁꯤꯡꯅꯁꯨ ꯌꯥꯝꯅ ꯗꯤꯒꯅꯤꯇꯤ ꯂꯩꯅ ꯑꯃꯗꯤ ꯂꯩꯄꯥꯛ ꯃꯆꯥ ꯇꯥꯕ ꯃꯑꯣꯡꯗ ꯑꯣꯖꯥꯒꯤ ꯁꯤꯟꯐꯝ ꯑꯁꯤꯗ ꯆꯪꯅꯕ ꯍꯣꯠꯅꯕꯤꯌꯨ ꯍꯥꯏꯕ ꯋꯥꯐꯝ ꯑꯦꯝꯁꯨꯅ ꯑꯄꯤꯜ ꯇꯧꯖꯔꯤ꯫